ꯍꯥꯏ ꯃꯌꯥꯝ, ꯃꯌꯥꯝ ꯉꯁꯤꯗꯤ ꯏꯟꯖꯥꯡ ꯅꯥꯄꯤ ꯈꯔ ꯂꯩꯔꯨꯁꯦ꯫ ꯌꯨꯝꯒꯤ ꯃꯅꯤꯄꯨꯔꯒꯤ ꯏꯟꯖꯥꯡ ꯅꯥꯄꯤ ꯆꯥꯗꯕ ꯌꯥꯝ ꯀꯨꯏꯔꯦꯕꯀꯣ꯫ ꯑꯗꯨꯅ ꯏꯟꯖꯥꯡ ꯅꯥꯄꯤ ꯀꯩꯀꯩ ꯌꯥꯎꯒꯦ ꯍꯥꯏꯅ ꯃꯣꯅꯤꯀꯥꯗ ꯑꯩꯈꯣꯏ ꯁꯤꯗꯒꯤ ꯈꯔ ꯆꯠꯂꯒ ꯂꯩꯔꯦ, ꯁ꯭ꯇꯦꯁꯟ ꯑꯍꯨꯝ ꯃꯔꯤ ꯆꯠꯂꯒ ꯂꯩꯔꯦꯕꯀꯣ꯫ ꯑꯗꯨꯗꯣ ꯆꯠꯂꯒ ꯀꯩꯀꯩ ꯌꯥꯎꯒꯦ ꯌꯦꯡꯉꯨꯁꯦ꯫ ꯃꯣꯅꯤꯀꯥ ꯆꯠꯄꯒꯤ ꯊꯣꯛꯂꯛꯑꯦ ꯑꯩꯈꯣꯏ꯫ ꯃꯣꯅꯤꯀꯥꯗꯒꯤ ꯏꯟꯖꯥꯡ ꯂꯩꯔꯨꯒꯦ꯫ ꯍꯥꯏ ꯇꯧꯁꯜꯂꯛꯑꯣ ꯌꯥꯗ꯭ꯔꯣ? ꯍꯥꯏ ꯇꯧꯔꯛꯑꯣ꯫ ꯇꯧꯔꯛꯑꯣꯁꯦ꯫ ꯍꯥꯏ꯫ ꯃꯅꯤꯡꯗ ꯑꯃꯁꯨ ꯀꯟꯅ ꯆꯦꯜꯂꯛꯏ꯫ ꯃꯣꯅꯤꯀꯥ ꯌꯧꯁꯜꯂꯛꯑꯦ꯫ ꯒꯥꯔꯤ ꯂꯥꯛꯏ꯫ ꯁꯣꯐꯥ ꯐꯖ ꯐꯖꯕ ꯌꯥꯝ ꯂꯩꯔꯦꯍꯦ꯫ ꯃꯣꯅꯤꯀꯥꯒꯤ ꯃꯅꯤꯄꯨꯔꯒꯤ ꯏꯟꯖꯥꯡ ꯌꯣꯟꯐꯝ ꯗꯨꯀꯥꯟ ꯌꯧꯁꯜꯂꯛꯑꯦ꯫ ꯌꯧꯗꯣꯔꯦ꯫ ꯅꯨꯃꯤꯠꯁꯨ ꯇꯥꯁꯜꯂꯛꯑꯦ ꯑꯩꯈꯣꯏ ꯂꯥꯛꯏꯁꯦ꯫ ꯅꯨꯃꯤꯠ ꯇꯥꯔꯦ꯫ ꯁꯤꯗ ꯍꯥꯟꯅ ꯆꯪꯉ ꯌꯦꯡꯉꯁꯤ꯫ ꯌꯦꯟꯗꯦꯝꯁꯤꯗꯤ ꯃꯆꯥ ꯑꯃꯗꯩ ꯍꯦꯟꯅ ꯌꯥꯎꯔꯝꯗ꯭ꯔꯦꯅꯦ꯫ ꯃꯥꯏꯔꯦꯟ ꯂꯩꯔꯦ ꯗꯥꯀꯦ꯫ ꯑꯁ, ꯑꯋꯥ ꯐꯗꯤꯒꯣꯝꯁꯤꯗꯤ ꯐꯖꯩꯌꯦ꯫ ꯃꯌꯥꯡꯒꯤꯗꯣ ꯍꯥꯟꯅ ꯌꯦꯡꯉꯨꯁꯤꯔꯥ ꯀꯩꯅꯣ, ꯁꯧꯒ꯭ꯔꯤꯁꯦ? ꯍꯪꯉꯣ꯫ 50 ꯄꯤꯔꯝꯒꯅꯤ꯫ ꯈꯪꯗꯦ, ꯍꯪꯉꯣ꯫ भैया, कैसे दे रहे हैं? ये वाला? ꯀꯩ ꯍꯥꯏꯅꯣ? 40. ꯃꯥ, ꯊꯥꯡꯖꯤꯡꯁꯨ ꯐꯖꯕ ꯌꯥꯝ ꯌꯥꯎꯔꯦ꯫ ꯁꯤꯅ ꯀꯩꯅꯣ? ꯀꯩ ꯑꯌꯥꯏꯕꯅꯣ? ꯁꯣꯏꯕꯨꯝ ꯂꯩꯔꯦ, ꯈꯥꯃꯦꯟ ꯑꯈꯥꯕꯤ꯫ ꯊꯥꯡꯖꯤꯡꯁꯦ ꯐꯖꯔꯦ꯫ ꯃꯔꯣꯏ꯫ ꯊꯥꯡꯖꯤꯡꯁꯦ ꯑꯃꯗꯤ ꯂꯩꯈꯤ ꯌꯥꯏꯍꯦ꯫ ꯐꯖꯔꯦ꯫ ꯆꯠꯂꯣ, ꯆꯠꯂꯣ, ꯆꯠꯂꯣ꯫ ꯌꯥꯏꯐ ꯆꯠꯂꯣ꯫ ꯁꯧꯒ꯭ꯔꯤ꯫ ꯆꯠꯂꯣ꯫ ꯃꯌꯥꯝ, ꯑꯩꯅ ꯂꯩꯖꯔꯛꯄ ꯏꯟꯖꯥꯡꯗꯣ ꯎꯠꯆꯔꯛꯀꯦ꯫ ꯑꯩꯁꯦ ꯉꯔꯥꯡ ꯎꯠꯂꯛꯀꯗꯕꯗꯣ ꯐꯔꯛ ꯇꯥꯔꯕꯀꯣ, ꯅꯨꯃꯤꯠ ꯇꯥꯔꯕꯅꯤꯅ ꯌꯨꯝ ꯍꯜꯂꯛꯄꯒ ꯊꯕꯛ ꯃꯌꯥꯝ ꯇꯧꯕꯗ꯫ ꯍꯪꯒꯥꯝꯁꯦ ꯄꯠꯂꯝꯃꯤꯅꯦ꯫ ꯃꯅꯤꯄꯨꯔꯗꯒꯤ ꯊꯥꯔꯛꯄ ꯍꯪꯒꯥꯝꯅꯦ ꯍꯥꯏꯌꯦ ꯁꯤꯁꯦ꯫ ꯃꯅꯤꯄꯨꯔꯒꯤ ꯍꯪꯒꯥꯝꯅꯦꯌꯦ, ꯁ꯭ꯋꯥꯏꯒꯤ ꯍꯪꯒꯥꯝ ꯅꯠꯇꯦ꯫ ꯍꯥꯎꯗꯧꯗꯤ ꯃꯥꯜꯂꯦ ꯑꯗꯣ ꯂꯣꯏ ꯄꯠꯁꯜꯂꯦ, ꯀꯨꯏꯔꯛꯑꯕꯅꯤꯅ ꯃꯣꯏꯁꯨ꯫ ꯑꯗꯨꯒ ꯁꯤꯗꯅ ꯁꯧꯒ꯭ꯔꯤ ꯂꯩꯔꯦ ꯃꯌꯥꯝ꯫ ꯑꯩꯅ ꯁꯧꯒ꯭ꯔꯤꯁꯦ ꯆꯥꯅꯤꯡꯕ꯫ ꯍꯟꯗꯛꯀꯤ ꯁꯧꯒ꯭ꯔꯤꯁꯤꯗꯤ ꯌꯥꯝ ꯀꯟꯅ ꯐꯖꯗ꯭ꯔꯦꯕꯀꯣ, ꯃꯣꯏ ꯃꯅꯥꯁꯤꯡꯁꯦ ꯌꯥꯝ ꯄꯤꯛꯑꯦꯕ꯫ ꯑꯗꯨꯒ ꯁꯤꯗꯅ ꯃꯔꯣꯏ ꯂꯩꯔꯦ, ꯃꯔꯣꯏ ꯅꯥꯀꯨꯞꯄꯤ꯫ ꯃꯔꯣꯏ ꯅꯥꯀꯨꯞꯄꯤꯁꯦ ꯄꯋꯥ ꯃꯈꯥꯏ ꯑꯃꯅꯦꯕꯀꯣ꯫ ꯄꯋꯥꯗ 70 ꯄꯤꯍꯧꯋꯦꯕ꯫ ꯑꯗꯣ 80 ꯄꯤꯕꯁꯨ ꯂꯩꯍꯧꯋꯦ꯫ ꯁꯤꯅ 70 ꯄꯤꯕꯅꯦ, ꯄꯋꯥ ꯃꯈꯥꯏ ꯑꯃ ꯂꯧꯔꯛꯑꯦ꯫ ꯑꯗꯨꯒ ꯁꯤꯁꯤꯅ, ꯁꯤꯁꯨ ꯄꯋꯥ ꯑꯃꯅꯦ꯫ ꯁꯤ ꯄꯋꯥꯁꯦ 40ꯅꯦ ꯂꯧꯔꯛꯏꯁꯦ꯫ ꯁꯧꯒ꯭ꯔꯤꯁꯦ, ꯑꯗꯣ ꯍꯪꯒꯥꯝꯁꯤꯅ ꯀꯤꯂꯣꯗ 120 ꯍꯥꯏꯌꯦꯕꯀꯣ꯫ ꯑꯗꯣ ꯀꯦꯖꯤ ꯃꯈꯥꯏ ꯑꯃ ꯂꯧꯔꯗꯤ 50 ꯑꯣꯏꯌꯣꯅ 50ꯒꯤꯅꯦ ꯁꯤꯁꯦ꯫ ꯑꯗꯨꯒ ꯃꯌꯥꯝ ꯑꯇꯩ ꯌꯥꯝ ꯀꯟꯅ ꯑꯇꯩ ꯂꯩꯔꯛꯇꯦꯕꯀꯣ, ꯈꯔ ꯈꯛꯇꯅꯦ꯫ ꯑꯗꯨꯒ ꯁꯤꯗꯅ ꯑꯋꯥ ꯐꯗꯤꯒꯣꯝ꯫ ꯑꯋꯥ ꯐꯗꯤꯒꯣꯝꯁꯦ ꯌꯥꯝꯃꯦ ꯍꯟꯗꯛꯁꯦ꯫ ꯍꯟꯗꯛꯀꯤꯁꯤꯗꯤ ꯌꯥꯝꯃꯦ꯫ ꯂꯨꯄꯥ 50ꯒꯤꯅꯦ ꯁꯤ꯫ ꯌꯥꯝꯃꯦ꯫ ꯐ꯭ꯔꯦꯁꯁꯨ ꯑꯗꯨꯝ ꯑꯣꯏꯔꯤꯌꯦ꯫ ꯑꯋꯥ ꯐꯗꯤꯒꯣꯝ ꯂꯨꯄꯥ 50ꯒꯤ ꯑꯃ ꯂꯩꯔꯦ꯫ ꯑꯗꯨꯒ ꯑꯩꯅ ꯌꯥꯝꯅ ꯆꯥꯖꯅꯤꯡꯕ ꯁꯤ ꯂꯩꯔꯦ, ꯊꯔꯣꯏ꯫ ꯊꯔꯣꯏꯁꯦ ꯐ꯭ꯔꯦꯁꯅꯦ ꯇꯨ꯫ ꯁꯤꯗꯒ ꯆꯠꯂꯤꯁꯦ ꯍꯤꯡꯉꯤ ꯇꯨ, ꯅꯞꯄꯤꯁꯦ ꯌꯦꯡꯉꯨ꯫ ꯅꯞꯄꯤꯁꯦ ꯎꯕ꯭ꯔꯥ ꯁꯤꯗ? ꯇꯨ, ꯍꯤꯡꯉꯤꯕꯅꯤ, ꯑꯍꯤꯡꯕꯅꯤ꯫ ꯊꯔꯣꯏꯁꯦ ꯃꯌꯥꯝ ꯈꯨꯇꯥꯡ ꯑꯃꯅꯤꯀꯣ, ꯀꯤꯂꯣꯗꯅꯦ ꯂꯨꯄꯥ ꯀꯌꯥ ꯄꯤꯔꯝꯗꯧ ꯃꯥꯜꯂꯦ? ꯂꯨꯄꯥ 300 ꯄꯤꯌꯦ ꯀꯤꯂꯣꯗ, 300꯫ ꯑꯗꯣ ꯀꯤꯂꯣ ꯑꯃ ꯂꯧꯔꯛꯄꯅꯦ ꯊꯔꯣꯏꯁꯦ꯫ ꯑꯀꯥꯏꯕ ꯌꯥꯎꯔꯦ꯫ ꯊꯔꯣꯏꯁꯤꯅꯦ ꯑꯩꯅ ꯌꯥꯝ ꯆꯥꯖꯅꯤꯡꯉꯤꯁꯦ꯫ ꯌꯨꯝꯗꯒꯗꯤ ꯀꯧꯇꯥꯗ ꯂꯨꯄꯥ 50, 60 ꯁꯨꯃꯥꯏꯅ ꯄꯤꯔꯝꯒꯅꯤ꯫ ꯑꯗꯣ ꯐꯪꯗꯕꯅꯤꯅ ꯑꯗꯨꯝ 300 ꯄꯤꯔꯁꯨ ꯑꯗꯨꯝ ꯆꯥꯔꯦ ꯑꯗꯨꯅꯤꯀꯣ, ꯌꯥꯝ ꯆꯥꯖꯅꯤꯡꯕꯒꯤ꯫ ꯑꯗꯣ ꯁꯤꯁꯦ ꯍꯣꯔꯦꯟꯂ ꯀꯩꯅꯣ ꯊꯣꯡꯉꯒ ꯀꯛꯑꯒ꯫ ꯑꯗꯨꯒ ꯃꯌꯥꯝꯁꯨ ꯂꯐꯨꯁꯤꯗꯤ ꯂꯩꯔꯛꯄ ꯅꯠꯇꯦꯀꯣ, ꯁꯤ ꯂꯐꯨꯁꯤꯗꯤ ꯑꯩꯈꯣꯏ ꯁꯥꯏꯅ ꯀꯩꯅꯣ ꯁꯥꯟꯅꯕ ꯆꯠꯄꯗ ꯍꯦꯛꯂꯛꯄꯅꯦꯕꯀꯣ ꯁꯤꯁꯤꯅ꯫ ꯑꯗꯨꯒ ꯂꯐꯨꯗꯤ ꯂꯩꯅꯗ꯭ꯔꯦ ꯁꯤꯗ꯫ ꯊꯥꯡꯖꯤꯡꯁꯨ ꯌꯥꯎꯍꯧꯋꯦꯕꯀꯣ, ꯊꯥꯡꯖꯤꯡꯗꯣ ꯂꯨꯄꯥ 80 ꯄꯤꯌꯦꯕ꯫ ꯑꯗꯣ 80 ꯄꯤꯔꯒ ꯆꯥꯕꯗꯣ ꯄꯥꯝꯃꯨꯔꯕ꯫ ꯆꯥꯗꯤ ꯌꯥꯝ ꯆꯥꯅꯤꯡꯕ, ꯑꯗꯣ ꯂꯩꯔꯛꯇ꯭ꯔꯦ꯫ ꯁꯤꯈꯩꯁꯦ ꯍꯥꯟꯅ ꯆꯥꯔꯒ ꯃꯊꯪ ꯑꯃꯨꯛ ꯂꯩꯕ ꯆꯠꯂꯒꯦꯅ꯫ ꯑꯩꯒꯤ ꯍꯪꯒꯥꯝꯗꯣ ꯁꯤ ꯂꯩꯔꯦ ꯃꯌꯥꯝ, ꯃꯟꯕ ꯂꯣꯏꯔꯦ꯫ ꯑꯗꯣ ꯉꯁꯤꯒꯤꯗꯤ ꯁꯤ ꯑꯣꯏꯅ ꯊꯣꯡꯉꯒꯦ꯫ ꯑꯗꯣ ꯃꯌꯥꯝ, ꯃꯇꯥꯡ ꯁ꯭ꯋꯥꯏꯗ ꯑꯩꯒꯤ ꯚꯤꯗꯤꯑꯣꯁꯦ ꯂꯣꯏꯁꯤꯟꯖꯔꯒꯦ꯫ ꯃꯊꯪꯒꯤ ꯕ꯭ꯂꯣꯛꯇ ꯑꯃꯨꯛ ꯊꯦꯡꯅꯔꯁꯤ꯫